ꯃꯤꯑꯣꯏꯕꯒꯤ ꯄꯨꯟꯁꯤꯗ ꯈꯪꯍꯧꯗꯅ ꯊꯣꯛꯀꯟꯕ ꯈꯨꯗꯣꯡꯊꯤꯕꯁꯤꯡꯒꯤ ꯃꯅꯨꯡꯗ ꯈ꯭ꯋꯥꯏꯗꯒꯤ ꯁꯥꯊꯤꯕ ꯃꯁꯛ ꯑꯃ ꯑꯣꯏꯔꯤꯕ ꯀꯥꯔꯗꯤꯌꯦꯛ ꯑꯦꯔꯦꯁ ꯑꯃꯗꯤ ꯃꯊꯣꯡ ꯃꯔꯝ ꯈꯪꯗꯅ ꯃꯤꯍꯨꯟ ꯆꯣꯡꯕꯅꯆꯤꯡꯕ ꯂꯥꯏꯅꯥꯁꯤꯡ ꯌꯥꯎꯅ ꯃꯤꯄꯨꯝ ꯑꯌꯥꯝꯕꯅ ꯊꯦꯡꯅꯔꯤꯕ ꯃꯪꯂꯥꯛꯅꯒꯟꯕꯒꯤ ꯈꯨꯗꯣꯡꯊꯤꯕꯁꯤꯡ ꯑꯁꯤꯕꯨ ꯉꯟꯅ ꯈꯪꯗꯣꯛꯍꯧꯔꯒ ꯆꯥꯅꯕ ꯂꯥꯌꯦꯡ ꯄꯊꯥꯞ ꯆꯠꯊꯍꯧꯔꯕꯗꯤ ꯄꯨꯟꯁꯤ ꯀꯟꯕ ꯉꯝꯂꯦ꯫ ꯄꯨꯟꯁꯤꯕꯨ ꯈꯥꯡꯉꯨꯊꯛꯇ ꯂꯣꯏꯁꯤꯟꯕ ꯌꯥꯕ ꯂꯥꯏꯅꯥꯁꯤꯡ ꯑꯁꯤꯒꯤ ꯂꯥꯌꯦꯡ ꯄꯊꯥꯞ ꯑꯁꯤ ꯍꯧꯖꯤꯛꯇꯤ ꯔꯤꯝꯁ ꯔꯣꯗꯇ ꯂꯩꯕ ꯁ꯭ꯀꯥꯏ ꯍꯣꯁꯄꯤꯇꯥꯜ ꯑꯦꯟ ꯔꯤꯁꯔꯆ ꯁꯦꯟꯇꯔꯅ ꯃꯄꯨꯡ ꯐꯥꯅ ꯄꯤꯕ ꯉꯝꯂꯦ꯫ ꯅꯥꯔꯒꯗꯤ ꯁꯤꯕ ꯌꯥꯕ ꯂꯥꯏꯅꯥꯅꯤꯅ ꯃꯁꯤ ꯀꯜꯍꯧꯕ, prevention is better than cure ꯍꯥꯏꯗꯅ ꯃꯁꯤ ꯂꯥꯏꯅꯥꯁꯤ ꯈꯪꯍꯧꯔꯒꯗꯤ ꯍꯧꯖꯤꯛꯀꯤ ICDꯁꯤ ꯏꯝꯄ꯭ꯂꯥꯟ ꯇꯧꯍꯧꯔꯒ ꯁꯤꯕꯗꯒꯤ ꯀꯜꯍꯧꯕ꯫ ꯍꯣꯁꯄꯤꯇꯥꯜ ꯑꯁꯤꯒꯤ ꯑꯈꯟꯅꯕ ꯃꯍꯣꯠꯅ ꯑꯁꯤꯕꯨ ꯍꯦꯟꯅ ꯃꯥꯏ ꯄꯥꯛꯍꯟꯅꯕ ꯄꯥꯟꯗꯝꯗ ꯉꯔꯥꯡꯗꯒꯤ ꯍꯧꯗꯨꯅ ꯂꯦꯝꯅ ꯂꯥꯌꯦꯡꯕꯒꯤ ꯊꯧꯔꯥꯡ ꯑꯃꯁꯨ ꯄꯥꯡꯊꯣꯛꯂꯤ꯫ ꯊꯧꯔꯥꯡ ꯑꯁꯤꯗ ꯅ꯭ꯌꯨ ꯗꯤꯜꯂꯤꯒꯤ ꯃꯃꯤꯡ ꯆꯠꯂꯕ ꯐꯣꯔꯇꯤꯁ ꯑꯦꯁꯀꯣꯔꯠ ꯍꯥꯔꯠ ꯏꯟꯁꯇꯤꯇ꯭ꯌꯨꯠꯀꯤ ꯀꯥꯔꯗꯤꯌꯦꯛ ꯄꯦꯁꯤꯡ ꯑꯦꯟ ꯏꯂꯦꯛꯇ꯭ꯔꯣꯐꯤꯖꯤꯑꯣꯂꯣꯖꯤꯒꯤ ꯗꯥꯏꯔꯦꯛꯇꯔ ꯗꯣꯛꯇꯔ ꯑꯅꯤꯜ ꯁꯛꯁꯦꯅꯥꯅ ꯀꯟꯁꯜꯇꯦꯟꯠ ꯑꯣꯏꯅ ꯂꯩꯔꯤ꯫ हमने करीब 20-30 पेशेंट्स देखे, 25-30 पेशेंट्स, और ज़्यादातर में कुछ ना कुछ प्रॉब्लम था। तो ये देखा जा रहा है कि मणिपुर में काफ़ी कॉमन है हार्ट प्रॉब्लम, बाकी जगह भी कॉमन है, मणिपुर में भी है। ꯏꯟꯗꯤꯌꯥꯒꯤ ꯑꯣꯏꯅ ꯑꯈꯟꯅꯕ ꯍꯣꯁꯄꯤꯇꯥꯜ ꯈꯔ ꯈꯛꯇꯗ ꯂꯩꯕ ꯂꯥꯌꯦꯡ ꯄꯊꯥꯞ ꯑꯣꯏꯕꯇ ꯅꯠꯇꯅ ꯑꯋꯥꯡ ꯅꯣꯡꯄꯣꯛ ꯂꯝꯗꯝꯒꯤ ꯑꯣꯏꯅ ꯂꯥꯌꯦꯡ ꯄꯊꯥꯞ ꯑꯁꯤ ꯆꯠꯊꯕ ꯉꯝꯕ ꯍꯣꯁꯄꯤꯇꯥꯜ ꯑꯃ ꯑꯣꯏꯕꯗ ꯂꯥꯏꯅꯥ ꯑꯁꯤꯒꯤ ꯄꯦꯁꯦꯟꯠ ꯑꯃꯅ ꯑꯄꯦꯟꯕ ꯄꯣꯛꯂꯗꯨꯅ ꯃꯍꯥꯛꯅ ꯑꯦꯝꯁꯇ ꯂꯥꯌꯦꯡꯕ ꯆꯠꯄꯗ ꯊꯦꯡꯅꯔꯛꯈꯤꯕ ꯑꯋꯥ ꯅꯨꯡꯉꯥꯏꯒꯤ ꯋꯥꯐꯝ ꯀꯌꯥ ꯄꯥꯎꯗꯝꯈꯤ꯫ ꯍꯥꯔꯠꯀꯤꯗꯃꯛꯇ ꯍꯥꯏꯔꯒꯗꯤꯀꯣ, ꯑꯩꯅ ꯑꯦꯝꯁꯇ ꯌꯦꯡꯈꯤꯕ ꯇ꯭ꯔꯤꯠꯃꯦꯟꯗꯨꯒ ꯆꯞ ꯃꯥꯟꯅꯕ ꯐꯦꯁꯤꯂꯤꯇꯤ ꯁꯤꯗ ꯂꯩꯔꯝꯃꯕꯅꯤꯅꯀꯣ, ꯑꯩ ꯑꯗꯨꯛꯀꯤ ꯃꯇꯤꯛ ꯑꯩ ꯑꯦꯝꯁꯇꯃꯨꯛꯅꯦ ꯈꯜꯂꯒ ꯑꯩ ꯑꯗꯨꯃꯛ ꯅꯨꯡꯉꯥꯏꯖꯩ꯫ ꯃꯔꯝꯗꯤ ꯑꯥꯗ ꯊꯦꯡꯅꯔꯤꯕ, ꯐꯪꯉꯤꯕ, ꯎꯔꯛꯏꯕ ꯃꯦꯆꯤꯟ ꯅꯨꯡꯆꯤꯟ ꯁꯤꯗ ꯂꯣꯏ ꯂꯩ꯫ Heart fail, cardiac arrest, heart valve disease, ꯊꯕꯥꯛ ꯆꯥꯛꯄꯅꯆꯤꯡꯕ ꯊꯃꯣꯏꯒ ꯃꯔꯤ ꯂꯩꯅꯕ ꯂꯥꯏꯅꯥ ꯌꯥꯎꯅ ꯃꯤꯄꯨꯝ ꯑꯌꯥꯝꯕꯅ ꯊꯦꯡꯅꯔꯤꯕ ꯃꯪꯉꯥꯛꯅꯕꯒꯤ ꯊꯧꯑꯣꯡꯁꯤꯡꯗꯒꯤ ꯆꯦꯛꯁꯤꯟ ꯊꯧꯔꯥꯡ ꯑꯃꯗꯤ ꯁ꯭ꯀꯥꯏ ꯍꯣꯁꯄꯤꯇꯥꯜꯅ ꯃꯅꯤꯄꯨꯔ ꯌꯥꯎꯅ ꯑꯋꯥꯡ ꯅꯣꯡꯄꯣꯛꯀꯤ ꯃꯤꯌꯥꯝꯗ ꯈꯨꯗꯣꯜ ꯇꯝꯕ ꯉꯝꯂꯦ꯫ ꯀꯦꯃꯦꯔꯥ ꯄꯥꯔꯁꯟ ꯄꯤ ꯕꯣꯕꯣ ꯑꯃꯗꯤ ꯁꯨꯕꯥꯁꯀ ꯂꯣꯏꯅꯅ ꯔꯤꯝꯁ ꯔꯣꯗꯇ ꯂꯩꯕ ꯁ꯭ꯀꯥꯏ ꯍꯣꯁꯄꯤꯇꯥꯜꯗꯒꯤ ꯄꯥꯎꯗꯝꯖꯔꯤꯕ ꯕꯦꯗꯖꯤꯠ ꯁꯔꯃ, ꯏꯝꯄꯦꯛ ꯅ꯭ꯌꯨꯁ꯫